ꯏꯇꯩꯃ, ꯁꯣꯝꯗ, ꯁꯣꯝꯗ꯫ ꯀꯩꯗꯧꯕ ꯌꯥꯎꯔꯒꯦ? ꯊꯣꯛꯂꯛꯑꯣ, ꯋꯥꯔꯤ ꯁꯥꯟꯅꯁꯤ꯫ ꯀꯨꯝꯃꯣ! ꯀꯩꯗꯧꯕ ꯌꯥꯎꯔꯒꯦ, ꯏꯇꯩꯃ? ꯑꯗꯨ ꯌꯥꯝꯅ ꯁꯥꯎꯅ ꯑꯗꯥꯝ ꯐꯤꯡꯅ ꯂꯥꯛꯄꯤꯔꯤꯗꯨ? ꯅꯪꯅ ꯏꯆꯥꯗ ꯀꯩꯗꯧꯔꯝꯕ? ꯍꯥꯏꯌꯣ! ꯍꯥ? ꯀꯩꯅꯣ? ꯑꯩꯕꯨ ꯀꯩꯗꯧꯔꯒꯦꯅꯦ, ꯏꯇꯩꯃ? ꯅꯪ ꯋꯥꯔꯤ ꯁꯥꯁꯤ ꯂꯥꯎ꯫ ꯏꯇꯩꯃ! ꯅꯪ ꯑꯩꯒꯤ ꯏꯆꯥꯗ ꯀꯩꯗꯧꯔꯝꯕ? ꯀꯩꯅꯣ? ꯑꯩꯗꯤ ꯀꯩꯁꯨ ꯇꯧꯗꯦꯅ꯫ ꯂꯝꯖꯤꯡꯕꯤ, ꯀꯀꯥꯕꯨ ꯏꯆꯥꯗ ꯀꯩꯗꯧꯔꯒꯦꯅꯦ? ꯃꯃꯥꯅ ꯑꯁꯨꯛ ꯌꯥꯝꯅ ꯁꯥꯎꯔꯤꯁꯤ ꯅꯪ ꯃꯃꯥꯗ ꯑꯃꯨꯛꯇ ꯍꯥꯏꯌꯨꯅꯦ꯫ ꯍꯦ ꯁꯥ! ꯏꯆꯥꯅ ꯄꯨꯝꯅꯃꯛ ꯍꯥꯏꯔꯕꯅꯦ! ꯅꯪꯅ ꯑꯩ ꯂꯩꯇꯕ ꯇꯟꯖꯥ ꯌꯦꯡꯉꯒ ꯉꯥꯎꯖꯔꯤꯕ ꯏꯆꯥꯁꯤꯕꯨ ꯀꯌꯥꯔꯛ ꯍꯟꯅ ꯁꯥꯡ ꯆꯠꯆꯠꯄ? ꯀꯌꯥꯔꯛ ꯇꯧ ꯉꯝꯃꯤꯅꯣꯅꯦ? ꯍꯦ, ꯁꯤꯗ ꯀꯥꯟꯗꯦ꯫ ꯑꯩ ꯈꯨꯟꯗ ꯄꯥꯎ ꯄꯤꯔꯨꯈꯤꯒꯦ, ꯃꯌꯥꯝ ꯃꯤꯇꯤꯡ ꯇꯧꯔꯤꯉꯩꯗꯨꯗ꯫ ꯅꯪꯕꯨ ꯑꯩꯅ ꯍꯥꯠꯀꯅꯤ! ꯀꯩꯗꯧꯕ? ꯅꯪꯒꯤ ꯅꯆꯥꯁꯦ ꯑꯩꯅ ꯁꯥꯔꯒ ꯆꯠꯂꯒ ꯀꯌꯥꯔꯛ ꯍꯟꯅ ꯃꯥꯡꯍꯟꯈ꯭ꯔꯦ? ꯑꯗꯨꯒ ꯅꯪꯅ ꯈꯪꯒꯗꯕꯗꯤ ꯉꯁꯤꯁꯨꯅꯦ, ꯑꯩ ꯍꯜꯂꯛꯄꯗ ꯉꯥꯏꯔꯤꯅꯦ, ꯈꯪꯉꯕ꯭ꯔꯥ? ꯁ꯭ꯌꯥ, ꯀꯔꯤꯁꯨ ꯂꯩꯇ꯭ꯔꯕ ꯊꯥꯔꯠ ꯀ꯭ꯂꯥꯁ ꯅꯪꯅꯁꯨ꯫ ꯅꯪ ꯀꯩꯗꯧꯒꯦ ꯍꯥꯏꯕꯅꯣ? ꯑꯩ ꯍꯥꯠꯅꯦ꯫ ꯍꯥ? ꯍꯥꯠꯂꯨꯅꯦ, ꯍꯥꯠꯂꯨꯅꯦ, ꯍꯥꯠꯂꯨꯅꯦ꯫ ꯅꯪ ꯅꯆꯥꯁꯤ ꯃꯥ ꯃꯁꯥꯅ ꯌꯥꯕꯅꯦ꯫ ꯑꯗꯨꯕꯨꯅꯅꯦ, ꯉꯁꯤ ꯐꯥꯎꯕꯗ ꯅꯪꯒꯤ ꯅꯆꯥꯅꯨꯄꯤꯅ ꯀꯅꯥꯒꯨꯝꯕ ꯃꯤꯁꯛ ꯑꯃꯠꯇ ꯍꯥꯏꯗꯣꯛꯇꯅ ꯇꯨꯃꯤꯟꯅ ꯇꯨꯃꯤꯟꯅ ꯈꯪꯉꯦꯗꯅ? ꯃꯗꯨꯗꯤ ꯅꯪꯅ ꯅꯣꯡꯃꯩꯅ ꯅꯝꯕ ꯀꯤꯍꯟꯕ! ꯑꯗꯨꯅꯅꯦ, ꯏꯃꯥ ꯏꯆꯥ ꯑꯩꯈꯣꯏ ꯑꯍꯨꯝꯕꯨ ꯍꯥꯠꯀꯅꯤ ꯍꯥꯏꯕ! ꯉꯁꯤꯗꯤ ꯅꯪꯒꯤꯗꯃꯛꯃꯛꯇꯗ ꯅꯪꯒꯤ ꯅꯆꯥꯅꯨꯄꯤꯁꯤ ꯑꯩꯅ ꯁꯔꯝꯗ ꯆꯠꯄ ꯇꯥꯔꯦꯗꯅ! ꯅꯪꯒꯤꯗꯣ, ꯅꯪꯒꯤ ꯅꯆꯥꯅꯨꯄꯤꯁꯤ ꯀꯅꯥ ꯂꯥꯛꯑꯒ ꯀꯟꯕ ꯉꯝꯗꯣꯔꯤ, ꯍꯥ? ꯌꯦꯡꯉꯣ! ꯅꯪ ꯑꯣꯏꯅ ꯍꯥꯠꯄ ꯇꯥꯏꯗꯅ꯫ ꯑꯗꯨꯗ ꯉꯥꯛꯄꯤꯌꯨ ꯏꯇꯩꯃ, ꯑꯩ ꯂꯥꯟꯈ꯭ꯔꯦ, ꯑꯩ ꯃꯇꯨꯡ ꯇꯧꯖꯔꯣꯏ ꯏꯇꯩꯃ꯫ ꯅꯪ ꯉꯁꯤꯗꯤ ꯏꯈꯨꯠꯁꯤꯅ ꯀꯥꯞꯄꯒ ꯍꯥꯠꯄ ꯇꯥꯔꯦꯗꯅ꯫ ꯏꯇꯩꯃ! ꯆꯠꯂꯣ꯫ ꯆꯠꯈ꯭ꯔꯣ, ꯆꯠꯂꯣ꯫ ꯅꯪꯒꯤ ꯅꯁꯛꯁꯦ ꯁꯨꯡꯌꯦꯡ ꯌꯦꯡꯅꯤꯡꯗ꯭ꯔꯦꯅꯦ ꯑꯩꯅ꯫ ꯑꯩꯅ ꯅꯪ ꯉꯁꯥꯏꯅ ꯆꯠꯈ꯭ꯔꯣ ꯍꯥꯏꯕ ꯅꯠꯇ꯭ꯔꯣ? ꯅꯕꯨꯡ ꯂꯥꯛꯈ꯭ꯔ ꯃꯥꯜꯂꯦꯅꯦ꯫ ꯆꯠꯂꯣ꯫ ꯆꯠꯈ꯭ꯔꯣ, ꯆꯠꯂꯣ꯫ ꯅꯅꯝꯃꯗ ꯑꯃꯨꯛ ꯐꯨꯕꯤ ꯇꯣꯛꯑꯔꯅꯤ꯫ ꯍꯣꯏ, ꯅꯪꯒꯤꯁꯦ ꯑꯩ ꯎꯁꯤꯠꯇ꯭ꯔꯤꯅꯦ ꯍꯥ? ꯂꯣ꯫ ꯂꯣ꯫ ꯀꯩꯅꯣ ꯇꯧꯏꯁꯤꯕꯣ? ꯊꯥꯗꯣꯛ ꯍꯥꯏꯕꯅꯦ꯫ ꯍꯥꯠꯇꯣꯛꯑꯣ꯫ ꯗꯥ! ꯆꯠꯂꯣ꯫ ꯗꯥ! ꯆꯠꯂꯣ꯫ ꯅꯪ ꯅꯄꯥꯝ ꯆꯠꯀꯦ ꯍꯥꯏꯕ꯭ꯔꯥ? ꯈꯥꯝꯗꯣꯛꯆ ꯆꯠꯂꯣ꯫ ꯆꯠꯂꯣ ꯍꯥꯏꯕ꯭ꯔꯣ? ꯁꯦ, ꯏꯕꯦꯝꯃ꯫ ꯇꯥꯆꯧ! ꯅꯪꯗ ꯍꯥꯠꯇꯣꯛ ꯐꯒꯗꯕꯅꯦ꯫ ꯇꯥꯆꯧ! ꯁꯦ, ꯍꯥꯏꯕꯅꯦ꯫ ꯇꯧꯕꯤꯒꯅꯨ꯫ ꯏꯅꯝꯃ! ꯅꯪꯒꯤ ꯅꯁꯛꯁꯦ ꯁꯨꯡꯌꯦꯡ ꯌꯦꯡꯅꯤꯡꯗ꯭ꯔꯦꯅꯦ ꯑꯩꯅ꯫ ꯅꯪ ꯂꯩꯔꯒꯗꯤ ꯑꯩꯁꯦ ꯑꯗꯨꯝ ꯁꯥꯎꯅꯤꯡꯉꯒꯁꯨ ꯂꯩꯔꯅꯤ꯫ ꯆꯠꯂꯣ꯫ ꯅꯌꯨꯝ ꯆꯠꯈ꯭ꯔꯣ, ꯆꯠꯂꯣ꯫ ꯗꯥ꯫ ꯆꯠꯂꯣ꯫ ꯑꯩ ꯆꯠꯂꯣꯗꯗꯤ ꯍꯥꯏꯕꯤꯒꯅꯨ, ꯗꯥ꯫ ꯆꯠꯈ꯭ꯔꯣ, ꯆꯠꯂꯣ꯫ ꯏꯅꯝꯃ! ꯁꯦ, ꯍꯧꯒꯠꯂꯣ꯫ ꯇꯥꯆꯧ! ꯇꯥꯆꯧ! ꯁꯦ, ꯊꯥꯗꯣꯛ ꯍꯥꯏꯕꯅꯦ ꯆꯩꯗꯣ꯫ ꯅꯪ ꯆꯠꯀꯦ ꯍꯥꯏꯕ꯭ꯔꯣ, ꯆꯠꯂꯣ꯫ ꯏꯀꯥꯏꯖꯩ ꯍꯥꯏꯕꯅꯦ, ꯇꯥꯆꯧ꯫ ꯍꯥ? ꯁꯦ, ꯅꯪ ꯊꯥꯗꯣꯛ꯫ ꯑꯁ, ꯑꯣꯟꯊꯣꯛ ꯊꯤꯅ ꯐꯨꯕꯤꯔꯦꯗ꯫ ꯆꯠꯂꯣ, ꯆꯠꯂꯣ꯫ ꯑꯁ, ꯑꯁꯤꯗꯤ ꯑꯩ ꯃꯌꯨꯝꯗ ꯄꯥꯎ ꯄꯤꯍꯧꯗꯕ ꯌꯥꯗ꯭ꯔꯦ꯫ ꯁꯤꯟꯅꯕ ꯇꯥꯔꯦꯅꯦ ꯃꯁꯤꯕꯨ꯫ ꯑꯩ ꯑꯝꯇ ꯄꯥꯎ ꯄꯤꯍꯧꯔꯨꯈꯤꯒꯦ꯫ ꯆꯠꯂꯣ꯫ ꯌꯥꯝ ꯊꯨꯅ ꯆꯠꯂꯣ, ꯆꯠꯂꯣ꯫ ꯆꯠꯂꯣ, ꯆꯠꯂꯣꯗꯅ꯫ ꯅꯣꯏ ꯅꯄꯥꯒꯤ ꯅꯕꯨꯡ ꯅꯨꯄꯥꯗꯨ ꯀꯧꯁꯨ ꯆꯠꯂꯣ꯫ ꯂꯣꯏ ꯀꯧꯁꯨ ꯆꯠꯂꯣ꯫ ꯅꯪ ꯀꯅꯥꯅ ꯀꯔꯤ ꯉꯝꯒꯦ ꯌꯦꯡꯒꯦ꯫ ꯉꯁꯤꯗꯤ ꯅꯪ ꯂꯥꯏ ꯂꯥꯛꯑꯁꯨ ꯑꯩ ꯈꯨꯠꯇ ꯀꯔꯤ ꯉꯝꯕ꯭ꯔꯥ ꯌꯦꯡꯉꯣ꯫ ꯈꯪꯅꯤꯗ ꯅꯪ ꯉꯁꯤꯗꯤ꯫ ꯅꯪ ꯂꯩꯔꯝꯃꯣꯕ ꯅꯪ꯫ ꯆꯠꯂꯣ꯫ ꯅꯄꯥꯝ ꯆꯠꯈ꯭ꯔꯣ, ꯆꯠꯂꯣ꯫ ꯉꯥꯏꯈꯣ꯫ ꯆꯠꯂꯣ꯫ ꯕꯦꯝꯃ! ꯕꯦꯝꯃ! ꯍꯦ, ꯋꯥꯡꯂꯦꯟ! ꯍꯦ, ꯅꯪ! ꯇꯥꯆꯧ! ꯀꯩꯅꯣ ꯇꯥꯆꯧ ꯇꯧꯔꯤꯁꯤꯕꯣ? ꯃꯁꯤ ꯐꯨ! ꯑꯩꯉꯣꯟꯗ ꯃꯈꯨꯠ ꯍꯥꯏꯒꯦ ꯇꯧꯔꯤ ꯃꯁꯦ꯫ ꯍꯦ, ꯅꯪꯅ ꯃꯊꯟꯇ ꯄꯣꯛꯆꯕꯤ ꯏꯆꯥꯕꯨ ꯅꯪꯅ ꯁꯥ ꯁꯟ ꯐꯨꯒꯨꯝ ꯐꯨꯕ, ꯅꯪꯅ ꯑꯁꯨꯛ ꯊꯤꯅ ꯊꯤꯅ ꯐꯨꯕꯗ ꯍꯥꯏꯔꯨꯅꯨ꯫ ꯂꯩꯁꯥꯔꯤꯉꯩꯗ ꯏꯔꯣꯟꯕꯗ ꯃꯈꯨꯠꯁꯤꯗ ꯉꯥꯔꯤ ꯃꯔꯨ ꯑꯃꯇꯪ ꯌꯨꯈꯤꯕꯗ ꯃꯗꯨꯒꯤ ꯆꯦꯅꯥꯈꯣꯟꯗꯣ ꯍꯧꯖꯤꯛ ꯐꯥꯎꯕ ꯑꯩꯉꯣꯟꯗ ꯂꯩꯔꯤ꯫ ꯑꯗꯨꯒ ꯅꯪꯅ ꯑꯁꯨꯛ ꯊꯤꯅ ꯊꯤꯅ ꯐꯨꯕ, ꯉꯁꯤꯗꯒꯤꯗꯤ ꯉꯁꯤꯗꯒꯤꯗꯤ ꯑꯩ ꯏꯆꯥꯁꯦ ꯄꯨꯗꯨꯅ ꯆꯠꯈ꯭ꯔꯗꯕꯅꯤ꯫ ꯉꯁꯤꯗꯒꯤꯗꯤ ꯅꯪ ꯂꯣꯏꯅꯔꯕꯅꯤ꯫ ꯄꯨꯊꯣꯔꯛꯑꯣ ꯆꯠꯂꯣ꯫ ꯑꯗꯨꯅ ꯑꯩ ꯄꯥꯝꯃꯤꯁꯦ꯫ ꯃꯁꯤ ꯄꯥꯕꯨꯡꯗꯨꯒꯤ ꯃꯆꯤꯟ ꯈꯨꯝꯃꯤꯅꯤ ꯃꯁꯦ꯫ ꯃꯁꯦ ꯃꯁꯛ ꯊꯥꯖꯤꯜꯂꯛꯇꯅ ꯃꯁꯦ꯫ ꯅꯪ ꯑꯩꯉꯣꯟꯗ ꯀꯩꯗꯧ ꯍꯥꯏꯕꯅꯣ? ꯍꯥꯏ, ꯃꯁꯦ ꯅꯪ ꯃꯥꯡꯗꯣꯏꯅꯦ ꯃꯁꯦ꯫ ꯋꯥꯡꯂꯦꯟ! ꯀꯔꯤꯅꯣ ꯉꯁꯤ ꯅꯪꯅ ꯅꯀꯨꯕꯣꯛꯇ ꯅꯕꯥꯏꯗ ꯎꯠꯂꯤꯕ ꯊꯧꯒꯜꯂꯣꯟꯁꯤꯕꯨ ꯀꯔꯤꯅꯣ? ꯅꯪꯅ ꯑꯩꯈꯣꯏꯕꯨ ꯑꯗꯨꯛ ꯎꯁꯤꯠꯇꯕ, ꯏꯆꯥꯕꯨꯁꯨ ꯊꯤꯅ ꯊꯤꯅ ꯁꯟ ꯏꯔꯣꯏꯗ ꯐꯨꯕꯒꯨꯝꯅ ꯐꯨꯕ, ꯁꯤꯕꯨ ꯃꯤꯑꯣꯏꯕ ꯑꯃꯒꯤ ꯂꯤꯆꯠꯂꯣ? ꯏꯆꯥꯒꯤꯅꯤ ꯍꯥꯏꯗꯅ ꯂꯨꯍꯣꯡꯕ ꯅꯪꯅꯕ ꯉꯥꯡꯁꯪ ꯉꯥꯡꯅ ꯁꯥꯈꯤꯕ ꯏꯃꯥ꯫ ꯁꯅꯥꯒꯤ ꯂꯤꯛ ꯂꯩ ꯍꯦꯛ ꯊꯤꯜꯂꯛꯄ ꯅꯣꯡꯉꯥꯟꯕꯒ ꯅꯪꯅ ꯂꯣꯏꯅꯃꯛ ꯀꯥꯏꯊꯣꯛꯄ꯫ ꯏꯃꯥ꯫ ꯃꯃꯥ ꯑꯩꯅ ꯅꯨꯡꯊꯤꯜ ꯂꯥꯛꯑꯝꯃꯒ ꯍꯟꯈꯤꯕꯒ ꯅꯨꯃꯤꯗꯥꯡꯗ ꯁꯅꯥ ꯀꯥꯏꯕ꯫ ꯑꯎꯟ ꯂꯧꯁꯨ ꯅꯪꯅ ꯌꯣꯟꯕ ꯅꯠꯇ꯭ꯔꯣ? ꯑꯗꯨꯕꯨ ꯑꯩꯈꯣꯏ ꯀꯔꯤ ꯍꯥꯏ ꯅꯉꯣꯟꯗ? ꯏꯃꯥ꯫ ꯇꯔꯨꯛꯅꯤ ꯆꯥꯛꯀꯧꯕ ꯂꯥꯛꯄꯗꯅ ꯏꯆꯥꯁꯦ ꯑꯔꯨꯕ ꯇꯥꯎ ꯈꯔ ꯁꯤꯍꯜꯂꯛꯄ ꯅꯠꯇ꯭ꯔꯅꯦ? ꯉꯁꯤ ꯐꯥꯎꯕ ꯅꯉꯣꯟꯗ ꯋꯥ ꯉꯥꯡꯉꯣꯏꯗꯅ ꯉꯥꯡꯗꯕ ꯅꯠꯇ꯭ꯔꯣ? ꯏꯆꯥꯅ ꯄꯥꯝꯃꯦꯅ ꯆꯠꯈꯤꯕꯒꯤ, ꯍꯥ? ꯉꯁꯤꯗꯤ ꯃꯃꯥ ꯑꯩꯒꯤ ꯊꯃꯣꯏꯁꯦ ꯈꯥꯡꯕ ꯉꯝꯗ꯭ꯔꯦꯅꯦ꯫ ꯉꯁꯤꯗꯤ ꯏꯆꯥꯁꯦ ꯄꯨꯔꯒ ꯆꯠꯂꯒꯗꯕꯅꯦ, ꯈꯪꯉꯕ꯭ꯔꯣ? ꯂꯥꯛꯑꯣ ꯏꯕꯦꯝꯃ, ꯏꯃꯥꯒꯤ ꯏꯕꯦꯝꯃ, ꯆꯠꯁꯤ ꯂꯥꯛꯑꯣ꯫ ꯏꯃꯥ, ꯇꯧꯕꯤꯅꯨ꯫ ꯑꯩ ꯆꯠꯄ ꯉꯝꯃꯣꯏ, ꯏꯃꯥ꯫ ꯏꯃꯥ, ꯊꯥꯗꯣꯛꯑꯣ꯫ ꯏꯃꯥ, ꯑꯩ ꯉꯝꯃꯣꯏ, ꯏꯃꯥ꯫ ꯑꯩ ꯆꯠꯄ ꯉꯝꯃꯣꯏꯌꯦ꯫ ꯏꯆꯥꯒ ꯏꯄꯨꯔꯣꯏꯕꯒ ꯀꯥꯏꯅꯅꯕ ꯁꯤꯟꯕꯤꯒꯅꯨ꯫ ꯏꯕꯦꯝꯃ꯫ ꯉꯁꯤꯗꯤ ꯑꯩ ꯌꯨꯝꯁꯤꯒꯤ ꯃꯍꯨ ꯑꯣꯏꯔꯕꯅꯦ꯫ ꯑꯩ ꯅꯪꯒꯤ ꯅꯆꯥꯅꯨꯄꯤꯗꯣ ꯅꯠꯇ꯭ꯔꯕꯅꯦ꯫ ꯏꯃꯥꯒꯤ ꯏꯕꯦꯝꯃ꯫ ꯑꯩ ꯏꯆꯥ ꯂꯩꯔꯕꯤꯅꯤ, ꯏꯃꯥ꯫ ꯏꯃꯥꯒꯤ ꯏꯕꯦꯝꯃ, ꯂꯩꯇ ꯂꯥꯏꯔꯗꯤ ꯏꯃꯥ ꯀꯔꯤꯁꯨ ꯈꯟꯗꯦꯅꯦ꯫ ꯂꯥꯏꯔꯩ ꯈꯪꯅ ꯈꯪꯅ ꯅꯪꯅ ꯄꯥꯝꯖꯕꯁꯤꯗ ꯆꯠꯈꯤꯕ ꯅꯠꯇ꯭ꯔꯣ? ꯏꯃꯥ꯫ ꯑꯗꯨꯕꯨ ꯅꯪꯅ ꯌꯨꯝꯁꯤꯗ ꯁꯨꯛ ꯋꯥꯅ ꯂꯩ ꯍꯥꯏꯕꯁꯤ ꯏꯃꯥ ꯈꯪꯗꯕ ꯅꯠꯇꯦꯅꯦ꯫ ꯑꯩꯈꯣꯏ ꯉꯁꯤ ꯐꯥꯎꯕ ꯋꯥ ꯃꯆꯦꯠ ꯑꯃ ꯐꯥꯎꯕ ꯉꯥꯡꯗꯕ ꯅꯠꯇ꯭ꯔꯣ? ꯑꯗꯨꯕꯨ ꯉꯁꯤꯗꯤ ꯁꯤꯕ ꯌꯥꯕ ꯃꯈꯩ ꯆꯩꯐꯝ ꯅꯥꯏꯅ ꯐꯨꯕꯁꯤꯗꯤ ꯑꯩꯈꯣꯏꯒꯤ ꯊꯃꯣꯏꯁꯦ ꯈꯥꯡꯕ ꯉꯝꯗ꯭ꯔꯦꯅꯦ꯫ ꯏꯆꯥꯒꯤ ꯊꯋꯥꯏꯗꯤ ꯃꯥꯡꯕ ꯌꯥꯔꯣꯏꯌꯦ꯫ ꯂꯥꯛꯑꯣ꯫ ꯏꯃꯥ꯫ ꯆꯠꯁꯤ ꯂꯥꯛꯑꯣ꯫ ꯏꯃꯥ, ꯏꯃꯥ, ꯑꯩ ꯆꯠꯄ ꯉꯝꯃꯣꯏꯌꯦ꯫ ꯏꯃꯥ, ꯑꯩ ꯆꯠꯄ ꯉꯝꯃꯣꯏꯌꯦ꯫